ꯏꯝꯐꯥꯜ ꯋꯦꯁꯀꯤ ꯂꯝꯕꯩ ꯈꯣꯡꯅꯥꯡꯈꯣꯡꯗ ꯆꯠꯊꯔꯤꯕ ꯑꯅꯤꯔꯛꯁꯨꯕ ꯃꯅꯤꯇꯦꯛꯁ 2019ꯗ ꯁ꯭ꯇꯦꯠ, ꯅꯦꯁꯅꯦꯜ ꯑꯃꯗꯤ ꯏꯟꯇꯔꯅꯦꯁꯅꯦꯜ ꯁ꯭ꯇꯣꯜꯒꯤ ꯃꯁꯤꯡ ꯍꯦꯟꯒꯠꯂꯛꯂꯤ꯫ ꯃꯁꯤꯃꯛꯅ ꯂꯝꯗꯝ ꯑꯁꯤꯗ ꯂꯩꯔꯤꯕ ꯐꯤꯁꯥ ꯂꯣꯟꯁꯥ ꯇꯧꯔꯤꯕ ꯃꯤꯑꯣꯏꯁꯤꯡꯗ ꯑꯅꯧꯕ ꯋꯥꯈꯜꯂꯣꯟ ꯄꯤꯗꯨꯅ ꯃꯁꯛ ꯊꯣꯛꯄ ꯄꯣꯠꯂꯝ ꯀꯌꯥ ꯄꯨꯊꯣꯛꯄꯗ ꯃꯇꯦꯡ ꯑꯣꯏꯒꯗꯧꯔꯤ꯫ ꯀꯣꯀꯣꯃꯤꯒꯤ ꯈꯣꯡꯖꯪ ꯁꯧꯒꯠꯂꯗꯨꯅ ꯈꯨꯝꯕꯣꯡ, ꯃꯣꯏꯗꯥꯡꯄꯣꯛ, ꯀꯩꯊꯦꯜꯃꯥꯟꯕꯤ, ꯈꯥꯏꯗꯦꯝ ꯑꯃꯗꯤ ꯉꯥꯏꯔꯥꯡꯕꯝꯒꯤ ꯑꯄꯨꯟꯕ ꯑꯣꯇꯣ ꯔꯤꯛꯁꯣ ꯔꯦꯂꯤ ꯑꯃ ꯆꯠꯈ꯭ꯔꯦ꯫ ꯉꯁꯤ ꯑꯌꯨꯛ ꯄꯨꯡ 11ꯗꯒꯤ ꯀꯩꯊꯦꯜꯃꯥꯟꯕꯤ ꯑꯃꯁꯨꯡ ꯈꯨꯝꯕꯣꯡꯗꯒꯤ ꯏꯝꯐꯥꯜ ꯆꯦꯟꯕ ꯑꯣꯇꯣ ꯔꯤꯛꯁꯣꯁꯤꯡ ꯆꯦꯟꯕ ꯂꯦꯞꯈ꯭ꯔꯦ꯫ ꯑꯣꯇꯣ ꯔꯤꯛꯁꯣ ꯁꯔꯚꯤꯁ ꯑꯁꯤ ꯅꯨꯡꯊꯤꯜꯒꯤ ꯄꯨꯡ 2 ꯐꯥꯎꯕ ꯂꯦꯞꯀꯗꯧꯔꯤ꯫ ꯀꯣꯀꯣꯃꯤꯅ ꯂꯥꯎꯊꯣꯛꯈꯤꯕ ꯃꯈꯥ ꯇꯥꯕ ꯈꯣꯡꯖꯪꯁꯤꯡ ꯁꯧꯒꯠꯂꯗꯨꯅ ꯅꯥꯒꯥ ꯁꯥꯟꯇꯤꯒꯤ ꯋꯥꯔꯤꯒꯤ ꯋꯥꯔꯣꯏꯁꯤꯟꯅ ꯃꯅꯤꯄꯨꯔꯒꯤ ꯑꯄꯨꯟꯕꯒꯤ ꯁꯛꯇꯝ ꯁꯣꯛꯄ ꯌꯥꯔꯣꯏ ꯍꯥꯏꯗꯨꯅ ꯉꯔꯥꯡ ꯅꯨꯃꯤꯗꯥꯡ ꯃꯐꯝ ꯀꯌꯥꯗ ꯃꯩꯔꯥ ꯔꯦꯂꯤ ꯆꯠꯈ꯭ꯔꯦ꯫ ꯑꯍꯨꯝꯂꯛꯁꯨꯕ ꯒꯨꯋꯥꯍꯥꯇꯤ ꯏꯟꯇꯔꯅꯦꯁꯅꯦꯜ ꯐꯤꯜꯝ ꯐꯦꯁꯇꯤꯚꯦꯜ ꯉꯔꯥꯡ ꯂꯣꯏꯁꯤꯟꯈ꯭ꯔꯦ꯫ ꯐꯦꯁꯇꯤꯚꯦꯜ ꯑꯁꯤꯗ ꯇꯣꯉꯥꯟ ꯇꯣꯉꯥꯟꯕ ꯂꯩꯕꯥꯛ 65ꯁꯤꯡꯅ ꯄꯨꯊꯣꯛꯄ ꯐꯤꯜꯝ 100ꯔꯣꯝ ꯁ꯭ꯀ꯭ꯔꯤꯅꯤꯡ ꯇꯧꯈꯤ꯫ ꯉꯁꯤ ꯑꯌꯨꯛ ꯑꯉꯟꯕꯗ ꯁꯠꯇꯤꯁꯒꯔꯒꯤ ꯕꯤꯖꯥꯄꯨꯔ ꯗꯤꯁꯇ꯭ꯔꯤꯛꯇ ꯁꯦꯟꯇ꯭ꯔꯦꯜ ꯔꯤꯖꯔꯚ ꯄꯨꯂꯤꯁ ꯐꯣꯔꯁ, CRPF ꯑꯃꯗꯤ ꯅꯦꯛꯁꯦꯜ ꯂꯥꯜꯍꯧꯕꯁꯤꯡꯒ ꯈꯨꯠ ꯊꯣꯛꯅꯕꯗ CRPF ꯖꯋꯥꯟ ꯑꯃ ꯂꯩꯈꯤꯗ꯭ꯔꯦ꯫ ꯋꯦꯁ ꯕꯦꯡꯒꯜ ꯑꯃꯗꯤ ꯕꯪꯒ꯭ꯂꯥꯗꯦꯁ ꯇꯝꯅ ꯁꯤꯜꯂꯛꯂꯤꯕ ꯁꯥꯏꯀ꯭ꯂꯣꯟ ꯕꯨꯜꯕꯨꯜꯅ ꯃꯔꯝ ꯑꯣꯏꯔꯒ ꯅꯣꯡ ꯀꯟꯅ ꯆꯨꯔꯕ ꯌꯥꯏ ꯍꯥꯏꯗꯨꯅ ꯑꯣꯗꯤꯁꯥꯒꯤ ꯗꯤꯁꯇ꯭ꯔꯤꯛ 14ꯗ ꯑꯦꯂꯔꯠ ꯂꯥꯎꯊꯣꯛꯈ꯭ꯔꯦ꯫